ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯠꯅ ꯈꯨꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯍꯤꯀꯥꯞ ꯇꯦꯡꯀꯥꯞ ꯍꯥꯏꯔꯤꯕ ꯋꯥꯔꯤ ꯑꯗꯨꯒꯤ ꯑꯅꯤꯁꯨꯕ ꯇꯥꯡꯀꯛ ꯄꯨꯗꯨꯅ ꯂꯥꯛꯆꯔꯤ ꯃꯌꯥꯝ ꯉꯁꯤꯗꯤ ꯈꯨꯗꯣꯡꯆꯥꯗꯕ ꯈꯔ ꯂꯩꯕꯅ ꯃꯔꯝ ꯑꯣꯏꯔꯒ ꯋꯥꯔꯤ ꯑꯁꯤ ꯈꯔ ꯇꯦꯜꯂꯤ ꯃꯁꯤꯒꯤꯗꯃꯛ ꯃꯌꯥꯝꯅ ꯉꯥꯛꯄꯤꯒꯅꯤ ꯃꯇꯨꯡ ꯇꯥꯔꯛꯄ ꯄꯥꯔꯠꯁꯤꯡꯗ ꯋꯥꯔꯤ ꯁꯣꯏꯗꯅ ꯁꯥꯡꯍꯟꯖꯔꯛꯀꯦ ꯍꯥꯏꯗꯨꯅ ꯃꯌꯥꯝꯗ ꯅꯣꯛꯆꯔꯤ ꯑꯗꯨꯗꯤ ꯃꯌꯥꯝ ꯋꯥꯔꯤ ꯑꯁꯤ ꯃꯌꯥꯝ ꯄꯨꯟꯅ ꯇꯥꯃꯤꯟꯅꯔꯁꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯀꯁꯥꯔꯗ ꯂꯥꯌꯦꯡꯕ ꯆꯠꯂꯨꯕ ꯊꯣꯡꯂꯦꯟ ꯑꯃꯗꯤ ꯅꯣꯡꯊꯣꯟꯕ ꯃꯈꯣꯏ ꯑꯅꯤꯅ ꯀꯧꯕ꯭ꯔꯨ ꯆꯤꯡꯒꯤ ꯅꯥꯄꯣꯝꯗ ꯂꯩꯕ ꯑꯃꯥꯏꯕ ꯂꯝꯉꯥꯟꯊꯦꯝꯒꯤ ꯃꯅꯥꯛꯇ ꯑꯃꯥꯏꯕ ꯇꯝꯅꯅꯕꯒꯤ ꯍꯥꯏꯅꯈꯤꯕ ꯑꯃꯗꯤ ꯑꯃꯥꯏꯕ ꯂꯝꯉꯥꯟꯊꯦꯝꯅ ꯊꯣꯡꯂꯦꯟꯗ ꯍꯌꯦꯡ ꯑꯌꯨꯛ ꯂꯥꯛꯑꯣ ꯑꯗꯨꯒ ꯇꯝꯕ ꯍꯧꯔꯁꯤ ꯍꯥꯏꯈꯤꯕ ꯑꯃꯗꯤ ꯊꯣꯡꯂꯦꯟ ꯑꯃꯗꯤ ꯅꯣꯡꯊꯣꯟꯕꯅ ꯅꯣꯡ ꯉꯥꯟꯕ ꯉꯥꯏꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯇꯥꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯃꯇꯝ ꯑꯗꯨ ꯍꯧꯈ꯭ꯔꯦ ꯃꯊꯪꯒꯤ ꯅꯣꯡ ꯉꯥꯜꯂꯦ ꯊꯣꯡꯂꯦꯟꯁꯨ ꯑꯌꯨꯛ ꯉꯟꯇꯥ ꯍꯧꯒꯠꯇꯨꯅ ꯑꯣꯖꯥ ꯑꯃꯥꯏꯕ ꯂꯝꯉꯥꯟꯊꯦꯝꯒꯤ ꯃꯅꯥꯛꯇ ꯆꯠꯅꯅꯕ ꯁꯦꯝ ꯁꯥꯈ꯭ꯔꯦ ꯁꯣꯝꯗꯁꯨ ꯅꯣꯡꯊꯣꯟꯕꯗꯣ ꯑꯃꯥꯏꯕ ꯂꯝꯉꯥꯟꯊꯦꯝꯒꯤ ꯃꯅꯥꯛꯇ ꯆꯠꯅꯅꯕ ꯁꯦꯝ ꯁꯥꯈ꯭ꯔꯦ ꯑꯁꯨꯝꯅ ꯑꯅꯤꯗꯣ ꯁꯦꯝ ꯁꯥꯕ ꯂꯣꯏꯗꯨꯅ ꯀꯧꯕ꯭ꯔꯨ ꯆꯤꯡꯁꯥꯡ ꯇꯝꯅ ꯂꯥꯛꯂꯤ ꯅꯣꯡꯊꯣꯟꯕꯒꯤꯅ ꯁꯒꯣꯜꯅꯤ ꯑꯗꯨꯒ ꯊꯣꯡꯂꯦꯟꯒꯤꯅ ꯁꯥꯏꯀꯜꯅꯤ ꯑꯁꯨꯝꯅ ꯂꯥꯛꯄꯅ ꯅꯣꯡꯊꯣꯟꯕꯒꯤꯗꯤ ꯁꯒꯣꯜ ꯂꯣꯏꯈꯤꯕꯅꯤꯅ ꯃꯍꯥꯛꯅ ꯈꯣꯡꯂꯩ ꯈꯖꯤꯛ ꯊꯨꯈꯤꯕꯅ ꯃꯥꯅ ꯍꯥꯟꯅ ꯌꯧꯈ꯭ꯔꯦ ꯊꯣꯡꯂꯦꯟꯁꯨ ꯃꯥꯒꯤ ꯁꯥꯏꯀꯜ ꯑꯗꯣ ꯊꯧꯗꯨꯅ ꯀꯧꯕ꯭ꯔꯨ ꯆꯤꯡꯁꯥꯡ ꯇꯝꯅ ꯃꯣꯜꯂꯤ ꯃꯣꯜꯂꯤ ꯂꯥꯛꯂꯤ ꯑꯁꯨꯝꯅ ꯂꯥꯛꯄꯅ ꯃꯍꯥꯛꯁꯨ ꯀꯧꯕ꯭ꯔꯨ ꯆꯤꯡꯁꯥꯡ ꯌꯧꯗꯨꯅ ꯑꯃꯥꯏꯕ ꯂꯝꯉꯥꯟꯊꯦꯝꯒꯤ ꯃꯅꯥꯛꯇ ꯆꯪꯉꯛꯏ ꯃꯥꯅ ꯆꯪꯂꯛꯄꯗ ꯃꯥꯒꯤ ꯃꯇꯥꯎ ꯅꯣꯡꯊꯣꯟꯕꯗꯣ ꯁꯨꯃꯥꯡꯗ ꯐꯛ ꯊꯥꯔꯒ ꯐꯝꯂꯒ ꯂꯩꯔꯝꯃꯤ ꯃꯗꯨ ꯎꯕꯗ ꯊꯣꯡꯂꯦꯟꯅ ꯏꯇꯥꯎ ꯅꯪꯁꯨ ꯍꯥꯟꯅ ꯂꯩꯕꯤꯔꯝꯂꯦ ꯅꯕꯨꯛꯆꯦꯜꯗꯤ ꯁꯦꯡꯉꯤꯗ ꯊꯣꯡꯂꯦꯟꯒꯤ ꯋꯥ ꯑꯗꯨꯗ ꯅꯣꯡꯊꯣꯟꯕꯗꯣ ꯈꯔ ꯏꯀꯥꯏꯔꯤ ꯑꯗꯨꯅ ꯏꯀꯥꯏ ꯈꯥꯡꯒꯤ ꯈꯨꯝꯃꯤ ꯏꯇꯥꯎꯗ ꯍꯥꯟꯅ ꯑꯩꯅ ꯍꯥꯏꯈ꯭ꯔꯦꯗꯅ ꯑꯃꯥꯏꯕ ꯇꯝꯕ ꯑꯔꯥꯏꯕ ꯅꯠꯇꯦ ꯌꯥꯝꯅ ꯋꯥꯕꯅꯤ ꯍꯥꯏꯗꯅ ꯑꯗꯣ ꯏꯇꯥꯎꯅ ꯊꯥꯖꯗꯕꯗꯣ ꯊꯥꯖꯍꯟꯒꯦ ꯍꯥꯏꯗꯅ ꯇꯧꯕꯅꯤꯗ ꯅꯠꯇꯦꯅꯦ ꯋꯥꯔꯤꯅꯤꯅꯦ ꯍꯧꯖꯤꯛꯇꯤ ꯑꯩꯅ ꯍꯥꯏꯕꯗꯨ ꯆꯨꯝꯗ꯭ꯔꯣ ꯏꯇꯥꯎ ꯊꯣꯏꯅ ꯋꯥꯗꯦꯗ ꯑꯗꯣ ꯏꯇꯥꯎꯅ ꯑꯋꯥꯕ ꯇꯥꯛꯄꯒꯨꯝ ꯑꯩꯁꯨ ꯏꯇꯥꯎꯗ ꯇꯥꯛꯀꯗꯕ ꯂꯩꯀꯣ ꯀꯔꯤꯅꯤꯅꯦ ꯏꯇꯥꯎ ꯏꯇꯥꯎ ꯍꯥꯏꯗꯣꯛꯇꯅ ꯇꯧꯔꯛꯄ ꯊꯕꯛꯀꯤ ꯄꯥꯎꯈꯨꯝꯗꯤ ꯍꯥꯏꯗꯣꯛꯇꯅ ꯈꯨꯝꯒꯗꯕ ꯑꯣꯏꯔ ꯃꯥꯜꯂꯦ ꯏꯇꯥꯎꯅ ꯍꯥꯏꯕꯤꯔꯤꯕꯁꯤ ꯑꯩꯅ ꯏꯇꯥꯎꯗ ꯍꯥꯟꯅ ꯍꯥꯏꯗꯣꯛꯇꯕꯤꯗ ꯑꯃꯥꯏꯕ ꯇꯝꯕꯒꯤ ꯑꯋꯥꯕꯗꯣ ꯈꯪꯍꯜꯂꯤ ꯎꯠꯂꯤ ꯍꯥꯏꯗꯅ ꯏꯇꯥꯎꯒꯤꯁꯨ ꯍꯥꯏꯗꯣꯛꯇꯅ ꯎꯠꯀꯦ ꯁꯤꯅꯤꯅꯦ ꯍꯣꯏ ꯏꯇꯥꯎ ꯑꯗꯨꯝꯅ ꯍꯥꯏꯕ ꯇꯥꯔꯦ ꯑꯁꯨꯝꯅ ꯊꯣꯡꯂꯦꯟ ꯑꯃꯗꯤ ꯅꯣꯡꯊꯣꯟꯕ ꯊꯧꯒꯜꯂꯣꯟ ꯀꯥꯏꯗꯅ ꯃꯔꯩ ꯇꯧꯅꯔꯤꯉꯩ ꯑꯃꯥꯏꯕ ꯂꯝꯉꯥꯟꯊꯦꯝꯗꯣ ꯃꯈꯨꯠꯇ ꯂꯥꯏꯔꯤꯛ ꯑꯃ ꯄꯥꯏꯔꯒ ꯊꯣꯛꯂꯛꯏ ꯑꯗꯨꯒ ꯍꯥꯏꯔꯛꯏ ꯏꯆꯥ ꯅꯈꯣꯏ ꯁꯨꯔꯦꯗꯅ ꯑꯗꯨꯗꯤ ꯃꯍꯩ ꯇꯝꯕꯁꯦ ꯍꯧꯔꯁꯤ ꯃꯁꯤꯒꯤ ꯂꯥꯏꯔꯤꯛ ꯑꯁꯤ ꯂꯩꯋꯥ ꯃꯟꯇ꯭ꯔ ꯏꯔꯤꯕ ꯂꯥꯏꯔꯤꯛꯅꯤ ꯑꯔꯨꯕꯕꯨꯗꯤ ꯅꯠꯇꯦ ꯂꯥꯏꯑꯣꯛ ꯇꯤꯟꯅꯣꯛꯄ ꯑꯅꯥ ꯑꯌꯦꯛꯀꯤ ꯍꯤꯗꯥꯛ ꯂꯥꯡꯊꯛ ꯈꯔ ꯈꯛꯇꯃꯛ ꯏꯕ ꯂꯥꯏꯔꯤꯛꯅꯤ ꯑꯗꯨꯅ ꯃꯁꯤ ꯍꯥꯟꯅ ꯇꯝꯁꯤꯀꯣ ꯑꯁꯨꯝꯅ ꯍꯥꯏꯗꯨꯅ ꯑꯃꯥꯏꯕ ꯂꯝꯉꯥꯟꯊꯦꯝꯅ ꯃꯤꯅ ꯅꯥꯔꯛꯄ ꯃꯇꯝꯗ ꯂꯩꯅꯥ ꯑꯗꯨꯒꯤ ꯃꯇꯨꯡ ꯏꯟꯅ ꯄꯤꯊꯛꯀꯗꯕ ꯄꯤꯖꯒꯗꯕ ꯑꯃꯗꯤ ꯇꯩꯒꯗꯕ ꯑꯃꯗꯤ ꯑꯇꯩ ꯂꯩꯋꯥ ꯃꯟꯇ꯭ꯔ ꯈꯔꯒ ꯑꯁꯨꯝ ꯇꯝꯕꯤꯕ ꯍꯧꯔꯛꯏ ꯑꯁꯨꯝꯅ ꯇꯝꯕ ꯂꯣꯏꯔꯒ ꯅꯨꯃꯤꯠꯇꯨꯒꯤ ꯅꯨꯡꯊꯤꯟꯒꯤ ꯃꯇꯝꯗ ꯇꯝꯕ ꯂꯣꯏꯗꯨꯅ ꯊꯣꯡꯂꯦꯟ ꯑꯃꯗꯤ ꯅꯣꯡꯊꯣꯟꯕ ꯃꯥꯒꯤ ꯌꯨꯝꯗ ꯍꯟꯅꯔꯛꯏ ꯅꯣꯡꯊꯣꯟꯕꯅ ꯏꯇꯥꯎ ꯑꯩꯗꯤ ꯌꯥꯡꯒꯣꯏ ꯁꯒꯣꯜꯅꯤꯅ ꯈꯔ ꯍꯥꯟꯖꯔꯝꯃꯒꯦ ꯑꯁꯤ ꯍꯥꯏꯗꯨꯅ ꯃꯥꯒꯤ ꯁꯒꯣꯜꯗꯣ ꯌꯥꯡꯅ ꯊꯧꯈ꯭ꯔꯦ ꯊꯣꯡꯂꯦꯟꯁꯨ ꯍꯣꯏꯗ ꯏꯇꯥꯎ ꯍꯥꯏꯗꯨꯅ ꯃꯥꯒꯤ ꯁꯥꯏꯀꯜꯗꯣ ꯃꯣꯜꯂꯤ ꯑꯁꯨꯝ ꯊꯧꯔꯛꯏ ꯑꯁꯨꯝꯅ ꯅꯣꯡꯃꯒꯤ ꯑꯁꯨꯝ ꯇꯝꯂꯛꯄꯅ ꯍꯞꯇꯥ ꯀꯌꯥ ꯍꯧꯈ꯭ꯔꯦ ꯍꯞꯇꯥꯗꯒꯤ ꯊꯥꯖ ꯀꯌꯥ ꯍꯧꯈ꯭ꯔꯦ ꯊꯥꯖ ꯀꯌꯥꯗꯒꯤ ꯆꯍꯤ 3 ꯍꯧꯈ꯭ꯔꯦ ꯍꯧꯖꯤꯛꯇꯤ ꯊꯣꯡꯂꯦꯟ ꯑꯃꯗꯤ ꯅꯣꯡꯊꯣꯟꯕ ꯐꯖꯅ ꯃꯍꯩ ꯍꯩꯖꯔꯤ ꯑꯗꯨꯒ ꯑꯃꯥꯏꯕ ꯂꯝꯉꯥꯟꯊꯦꯝꯒꯁꯨ ꯀꯣꯏꯅꯗꯅ ꯍꯪꯅꯤꯡꯕ ꯋꯥꯍꯪ ꯀꯌꯥ ꯍꯪꯕ ꯉꯝꯂꯤ ꯅꯣꯡꯃꯒꯤ ꯅꯨꯃꯤꯠꯅꯤ ꯊꯣꯡꯂꯦꯟꯅ ꯑꯃꯥꯏꯕ ꯂꯝꯉꯥꯟꯊꯦꯝꯗ ꯑꯣꯖꯥꯅ ꯃꯐꯝ ꯃꯁꯤꯗ ꯂꯩꯕꯤꯔꯤꯕꯁꯤ ꯀꯔꯤꯒꯤꯅꯣ ꯍꯥꯏꯗꯨꯅ ꯍꯪꯉꯤ ꯃꯗꯨꯗ ꯑꯃꯥꯏꯕ ꯂꯝꯉꯥꯟꯊꯦꯝꯅ ꯅꯈꯣꯏꯕꯨ ꯃꯔꯝ ꯈꯪꯅꯤꯡꯕ꯭ꯔꯥꯅꯦ ꯍꯥꯏꯅ ꯍꯪꯂꯛꯏ ꯃꯗꯨꯗ ꯅꯣꯡꯊꯣꯟꯕꯅꯁꯨ ꯈꯪꯅꯤꯡꯉꯤ ꯑꯣꯖꯥ ꯍꯥꯏꯅ ꯈꯨꯝꯃꯤ
ꯃꯗꯨꯗ ꯑꯃꯥꯏꯕ ꯂꯝꯉꯥꯝ ꯊꯦꯝꯅ ꯃꯥꯅ ꯀꯔꯝꯅ ꯀꯧꯕ꯭ꯔꯨꯁꯤꯡꯒꯤ ꯅꯥꯄꯣꯝ ꯑꯁꯤꯗ ꯂꯩꯔꯛꯈꯤꯕꯅꯣ ꯍꯥꯏꯕꯒꯤ ꯋꯥꯔꯤ ꯑꯗꯣ ꯂꯤꯔꯛꯏ꯫ ꯏꯆꯥꯁꯥ, ꯑꯩꯁꯦ ꯍꯥꯏꯗꯣꯛꯄꯗꯕꯨ ꯏꯀꯥꯏꯕ ꯋꯥꯅꯤꯗ, ꯑꯆꯧꯕ ꯍꯨꯔꯥꯟꯕ ꯑꯃꯅꯤꯅꯦ꯫ ꯑꯩꯅ ꯅꯣꯡꯃ ꯌꯥꯝꯅ ꯁꯨꯛꯂꯃꯝꯂꯕ ꯑꯍꯤꯡ ꯑꯃꯗ ꯍꯨꯔꯥꯟꯕ ꯆꯠꯈꯤ꯫ ꯃꯇꯝ ꯑꯗꯨꯗ ꯑꯩꯁꯦ ꯃꯤꯕꯨ ꯁꯨꯝꯍꯠꯅꯅꯕ ꯂꯩꯋꯥ ꯃꯟꯇ꯭ꯔ ꯑꯃꯗꯤ ꯑꯩꯕꯨ ꯇꯥꯟꯅꯔꯛꯄ ꯃꯤꯁꯤꯡꯕꯨ ꯂꯝꯕꯤ ꯉꯥꯎꯍꯟꯅꯅꯕ ꯂꯩꯋꯥ ꯃꯈꯜ ꯃꯈꯜ ꯀꯌꯥ ꯈꯔꯗꯤ ꯃꯍꯩ ꯍꯩꯖꯈꯤ꯫ ꯑꯁꯨꯝꯅ ꯑꯩꯅ ꯑꯍꯤꯡ ꯑꯗꯨꯗ ꯍꯨꯔꯥꯟꯕ ꯑꯁꯨꯝ ꯂꯥꯛꯄꯗ ꯌꯨꯝ ꯑꯃꯠꯇ ꯊꯨꯡꯂꯔꯦ꯫ ꯌꯨꯝ ꯑꯗꯨ ꯌꯨꯝꯊꯣꯡꯄꯣꯛ ꯑꯣꯏꯅ ꯇꯧꯏ꯫ ꯑꯁꯨꯝꯅ ꯑꯩꯅ ꯌꯨꯝ ꯑꯗꯨꯒꯤ ꯊꯣꯡꯒꯥꯜ ꯍꯦꯛ ꯌꯧꯔꯛꯄꯗ ꯌꯨꯝ ꯑꯗꯨ ꯌꯥꯝꯅ ꯂꯥꯡꯉꯒ ꯂꯩꯔꯝꯃꯤ꯫ ꯑꯩꯗꯤ ꯌꯨꯝ ꯃꯅꯨꯡꯗ ꯀꯔꯤ ꯇꯧꯔꯤꯕꯅꯣ ꯍꯥꯏꯕꯗꯤ ꯈꯪꯕ ꯅꯠꯇꯦ꯫ ꯃꯁꯤꯗꯒꯤ ꯑꯩꯅ ꯏꯃꯨꯡꯗ ꯂꯥꯡꯉꯤꯕ ꯃꯌꯥꯝ ꯑꯗꯨ ꯇꯨꯝꯅꯅꯕ ꯍꯥꯏꯗꯨꯅ ꯂꯩꯋꯥ ꯑꯃ ꯇꯦꯝꯄꯥꯛ ꯂꯩꯇꯨꯝꯗ ꯁꯣꯜꯂꯒ ꯌꯨꯝ ꯑꯗꯨꯗ ꯊꯣꯝꯈꯤ꯫ ꯃꯁꯤꯗꯒꯤ ꯏꯀꯨꯏ ꯀꯨꯏꯗꯅ ꯌꯨꯝ ꯑꯗꯨꯗ ꯉꯔꯪ ꯉꯔꯪ ꯂꯥꯡꯉꯝꯕ ꯃꯌꯥꯝꯗꯨ ꯇꯨꯃꯤꯟ ꯇꯨꯃꯤꯟ ꯂꯩꯅꯈꯤꯗꯨꯅ ꯎꯟ ꯋꯥꯏꯃꯨꯛ ꯆꯤꯛꯈ꯭ꯔꯦꯗꯣ꯫ ꯃꯗꯨꯒꯤ ꯈꯨꯗꯣꯡ ꯆꯥꯕ ꯂꯧꯔꯦ ꯍꯥꯏꯔꯒ ꯑꯩꯅ ꯌꯨꯝ ꯑꯗꯨꯒꯤ ꯁꯤꯡꯒꯣꯡ ꯑꯗꯨ ꯑꯩꯅ ꯄꯥꯏꯔꯛꯄ ꯀꯔꯅꯤ ꯑꯃꯅ ꯍꯣꯒꯥꯏꯈꯤ꯫ ꯑꯗꯨꯒ ꯑꯩ ꯏꯃꯨꯡ ꯑꯗꯨꯗ ꯆꯪꯈꯤ꯫ ꯑꯩꯅ ꯏꯃꯨꯡ ꯑꯗꯨꯗ ꯆꯪꯉꯛꯄꯗ ꯏꯃꯨꯡ ꯑꯗꯨꯒꯤ ꯃꯤ ꯄꯨꯝꯅꯃꯛ ꯑꯁꯤꯕꯒꯨꯝ ꯇꯨꯝꯃꯒ ꯂꯩꯔꯝꯃꯤ꯫ ꯃꯁꯤꯗꯒꯤ ꯑꯩꯅ ꯌꯨꯝ ꯑꯗꯨꯒꯤ ꯁꯅꯥ ꯂꯨꯄꯥ ꯁꯦꯟ ꯊꯨꯝ ꯈꯔ ꯑꯁꯨꯝ ꯂꯧꯔꯒ ꯑꯩꯅ ꯄꯣꯔꯛꯄ ꯈꯥꯎ ꯑꯗꯨꯗ ꯑꯁꯨꯝ ꯍꯥꯞꯆꯤꯜꯂꯤ꯫ ꯑꯗꯨꯕꯨ ꯌꯥꯝꯅ ꯉꯛꯄ ꯑꯃꯅ ꯑꯩꯅ ꯀꯥ ꯑꯃꯗ ꯆꯪꯂꯨꯕꯗ ꯃꯜꯂꯕ ꯌꯣꯠꯀꯤ ꯇꯔꯪ ꯑꯃ ꯊꯦꯡꯅꯈꯤ꯫ ꯃꯗꯨ ꯑꯩꯅ ꯍꯥꯡꯗꯣꯛꯂꯒ ꯌꯦꯡꯕꯗ ꯂꯨꯔ ꯂꯨꯔꯕ ꯂꯩꯋꯥ ꯃꯟꯇ꯭ꯔ ꯏꯕ ꯂꯥꯏꯔꯤꯛ ꯃꯌꯥꯝ ꯑꯃ ꯌꯥꯎꯔꯝꯃꯤ꯫ ꯃꯗꯨꯗ ꯑꯩꯅ ꯂꯥꯏꯔꯤꯛꯁꯤꯡ ꯑꯗꯨꯗꯒꯤ ꯂꯥꯏꯔꯤꯛ 3 ꯍꯨꯔꯥꯜꯂꯒ ꯂꯥꯛꯈꯤ꯫ ꯃꯗꯨꯒꯤ ꯃꯇꯨꯡ ꯃꯊꯪꯒꯤ ꯅꯣꯡ ꯉꯥꯜꯂꯦ꯫ ꯅꯣꯡ ꯍꯦꯛ ꯉꯥꯟꯕꯒ ꯄꯥꯎ ꯑꯃ ꯇꯥꯈꯤ꯫ ꯃꯗꯨꯗꯤ ꯌꯨꯝ ꯑꯃꯗ ꯂꯩꯕ ꯑꯅꯥꯕ ꯑꯍꯟ ꯑꯃ ꯂꯥꯏꯀꯠꯅꯕ ꯉꯝꯗꯗꯅ ꯁꯤꯔꯦ ꯍꯥꯏꯗꯨꯅ ꯄꯥꯎ ꯇꯥꯅꯔꯛꯈꯤ꯫ ꯃꯗꯨꯗ ꯑꯩꯅ ꯀꯅꯥꯒꯤ ꯏꯃꯨꯡꯅꯣ ꯍꯥꯏꯗꯨꯅ ꯊꯤꯒꯠꯂꯨꯕꯗ ꯑꯩꯅ ꯉꯔꯥꯡ ꯄꯣꯠ ꯍꯨꯔꯥꯟꯕ ꯆꯪꯂꯨꯕ ꯏꯃꯨꯡꯗꯣ ꯑꯣꯏꯔꯝꯈꯤ꯫ ꯏꯃꯨꯡ ꯑꯗꯨꯒꯤ ꯑꯍꯟ ꯑꯗꯣ ꯌꯥꯝꯅ ꯀꯟꯅ ꯅꯥꯔꯒ ꯂꯩꯕ ꯑꯣꯏꯔꯝꯈꯤ꯫ ꯃꯗꯨꯗ ꯑꯅꯥꯕ ꯍꯦꯟꯖꯜꯂꯛꯄꯗꯒꯤ ꯃꯌꯥꯝꯅ ꯑꯃꯥꯏꯕ ꯀꯧꯅꯅꯕ ꯆꯠꯅꯅꯕ ꯃꯔꯥꯡ ꯃꯔꯥꯡ ꯇꯧꯅꯔꯛꯄꯒꯤ ꯏꯃꯨꯡ ꯑꯗꯨ ꯂꯥꯡꯈꯤ꯫ ꯑꯗꯨꯕꯨ ꯑꯩꯅꯗꯤ ꯈꯪꯗꯕꯅꯤꯅ ꯃꯈꯣꯏ ꯌꯥꯝꯅ ꯂꯥꯡꯉꯤ ꯍꯥꯏꯗꯅ ꯂꯩꯋꯥ ꯁꯣꯜꯂꯒ ꯇꯨꯝꯍꯟꯕꯗꯒꯤ ꯑꯍꯟ ꯑꯗꯨ ꯂꯥꯏꯌꯦꯡꯕ ꯅꯪꯗꯗꯅ ꯑꯗꯨꯃꯛ ꯁꯤꯈꯤꯕꯅꯤ꯫ ꯑꯗꯨꯒ ꯑꯍꯟ ꯑꯗꯨꯁꯨ ꯌꯥꯝꯅ ꯍꯩꯕ ꯑꯃꯥꯏꯕ ꯑꯃꯅꯤ꯫ ꯃꯁꯤꯗꯒꯤ ꯃꯌꯥꯝꯅ ꯑꯩꯅ ꯌꯨꯝ ꯑꯗꯨꯗ ꯍꯨꯔꯥꯟꯕ ꯆꯪꯕꯗꯒꯤ ꯑꯍꯟ ꯑꯗꯨ ꯁꯤꯔꯤꯕꯅꯤ ꯍꯥꯏꯗꯅ ꯃꯌꯥꯝ ꯂꯤꯟꯐꯨ ꯑꯁꯨꯝ ꯉꯥꯡꯅꯔꯛꯄꯗꯒꯤ ꯑꯩ ꯈꯪꯅꯔꯛꯄ ꯇꯥꯔꯦ ꯍꯥꯏꯗꯅ ꯑꯩ ꯌꯨꯝ ꯑꯗꯨ ꯊꯥꯗꯣꯛꯂꯒ ꯆꯦꯜꯂꯛꯈꯤ꯫ ꯑꯗꯨꯕꯨ ꯑꯩꯅ ꯂꯩꯔꯨꯕ ꯃꯐꯝꯗꯨ ꯂꯩꯀꯥꯏ ꯃꯤꯌꯥꯝꯅ ꯍꯦꯛꯇ ꯈꯪꯉꯤ꯫ ꯃꯁꯤꯗꯒꯤ ꯑꯩ ꯑꯁꯨꯝ ꯆꯦꯜꯂꯛꯄꯅ ꯀꯧꯕ꯭ꯔꯨ ꯆꯤꯡꯁꯥꯡꯁꯤ ꯌꯧꯗꯨꯅ ꯃꯐꯝ ꯑꯁꯤꯗ ꯂꯣꯠꯇꯨꯅ ꯂꯩꯔꯛꯈꯤꯕꯅꯤ꯫ ꯑꯃꯗꯤ ꯑꯩꯅ ꯍꯨꯔꯥꯜꯂꯛꯄ ꯂꯥꯏꯔꯤꯛ 3ꯗꯨ ꯄꯥꯔꯒ ꯃꯍꯩ ꯀꯌꯥ ꯇꯝꯈꯤ꯫ ꯑꯁꯨꯝꯅ ꯀꯧꯕ꯭ꯔꯨ ꯆꯤꯡꯁꯥꯡ ꯑꯁꯤꯒꯤ ꯑꯀꯣꯏꯕꯗ ꯇꯥꯔꯤꯕ ꯈꯨꯟꯖꯥꯁꯤꯡꯒꯤ ꯑꯅꯥ ꯑꯌꯦꯛꯀꯌꯥ ꯌꯦꯡꯗꯨꯅ ꯑꯐꯕ ꯃꯥꯏꯀꯩꯗ ꯈꯣꯡ ꯊꯥꯡꯕ ꯍꯧꯔꯛꯈꯤꯕꯅꯤ꯫ ꯃꯁꯤꯒꯤ ꯃꯇꯨꯡ ꯈꯨꯟꯖꯥ ꯑꯁꯤꯒꯤ ꯃꯍꯩ ꯍꯩꯕ ꯑꯃꯥꯏꯕ ꯀꯌꯥꯒ ꯇꯥꯟꯅꯗꯨꯅ ꯑꯍꯦꯟꯕ ꯃꯍꯩ ꯀꯌꯥ ꯇꯝꯈꯤ꯫ ꯑꯃꯗꯤ ꯃꯈꯣꯏꯅ ꯁꯤꯖꯤꯟꯅꯔꯝꯕ ꯂꯩꯋꯥ ꯃꯟꯇ꯭ꯔ ꯍꯤꯗꯥꯛ ꯏꯕ ꯂꯥꯏꯔꯤꯛ ꯀꯌꯥ ꯑꯩꯉꯣꯟꯗ ꯁꯤꯟꯅꯕꯤꯔꯝꯃꯤ꯫ ꯃꯗꯨꯒꯤ ꯂꯥꯏꯔꯤꯛꯁꯤꯡ ꯑꯗꯨꯅꯤ ꯅꯈꯣꯏꯗ ꯑꯩꯅ ꯉꯁꯤ ꯇꯝꯕꯤꯔꯤꯕꯁꯤ꯫ ꯍꯧꯖꯤꯛꯇꯤ ꯂꯩꯀꯥꯏ ꯃꯌꯥꯝꯁꯨ ꯇꯨꯃꯤꯟ ꯇꯨꯃꯤꯟ ꯂꯩꯈ꯭ꯔꯦ꯫ ꯑꯩꯒꯤ ꯈꯣꯡꯒꯨꯜ ꯂꯤꯔꯛꯄꯁꯨ ꯂꯤꯔꯛꯈꯤꯗ꯭ꯔꯦ꯫ ꯃꯔꯛ ꯃꯔꯛꯇ ꯑꯩꯁꯨ ꯌꯨꯝꯗ ꯑꯗꯨꯃꯛ ꯆꯠꯂꯤ꯫ ꯑꯗꯨꯕꯨ ꯃꯐꯝ ꯑꯁꯤꯗ ꯂꯩꯕꯅ ꯍꯦꯟꯅ ꯅꯨꯡꯉꯥꯏꯗꯅ ꯃꯐꯝ ꯑꯁꯤꯗ ꯑꯗꯨꯝ ꯂꯩꯔꯤꯕꯁꯤꯅꯤ꯫ ꯑꯃꯥꯏꯕ ꯂꯝꯉꯥꯟꯊꯦꯝꯒꯤ ꯋꯥꯔꯤꯗꯨ ꯇꯥꯕꯗ ꯊꯣꯡꯂꯦꯅ "ꯑꯣꯖꯥ, ꯑꯗꯨꯗꯤ ꯂꯥꯏꯔꯤꯛ 3ꯗꯨ ꯍꯧꯖꯤꯛꯁꯨ ꯂꯩꯕꯤꯔꯤꯕ꯭ꯔꯣ?" ꯂꯩꯔꯤ꯫ ꯃꯗꯨꯗ ꯏꯔꯤꯕ ꯂꯩꯋꯥ ꯃꯟꯇ꯭ꯔꯁꯤꯡ ꯑꯗꯨꯗꯤ ꯑꯔꯥꯏꯕ ꯑꯃꯠꯇ ꯅꯠꯇꯦꯗ꯫ ꯑꯩꯈꯣꯏ ꯑꯃꯅ ꯍꯦꯛꯇ ꯇꯝꯕꯗ ꯍꯩꯒꯗꯕ ꯑꯃꯗꯤ ꯂꯥꯏꯔꯤꯛ ꯑꯗꯨꯗ ꯍꯥꯏꯔꯤꯕꯁꯤꯡ ꯑꯗꯨ ꯉꯝꯒꯗꯕ ꯅꯠꯇꯦꯗ." ꯑꯃꯥꯏꯕ ꯂꯝꯉꯥꯟꯊꯦꯝꯒꯤ ꯋꯥꯗꯨ ꯇꯥꯕꯗ ꯅꯣꯡꯊꯣꯟꯕꯅ ꯑꯃꯨꯛ "ꯑꯣꯖꯥꯗꯤ ꯂꯥꯏꯔꯤꯛ ꯑꯗꯨꯗ ꯍꯥꯏꯔꯤꯕ ꯂꯩꯋꯥ ꯃꯟꯇ꯭ꯔꯁꯤꯡ ꯑꯗꯣ ꯑꯃꯠꯇ ꯈꯪꯗ꯭ꯔꯤꯕ꯭ꯔꯣ ꯑꯣꯖꯥ?" "ꯈꯔꯗꯤ ꯈꯪꯉꯤ, ꯑꯗꯨꯕꯨ ꯂꯣꯏꯅ ꯈꯪꯕꯗꯤ ꯉꯝꯗꯦꯗ." ꯑꯁꯨꯝꯅ ꯍꯥꯏꯔꯛꯄꯗ ꯊꯣꯡꯂꯦꯟꯅ "ꯑꯣꯖꯥ, ꯃꯌꯥꯝꯅ ꯍꯥꯏꯅꯕ ꯍꯤꯀꯥꯞ ꯇꯦꯟꯀꯥꯞ ꯍꯥꯏꯕꯁꯤ ꯀꯔꯤꯅꯣ ꯑꯣꯖꯥ? ꯃꯁꯤꯕꯨ ꯑꯋꯣꯏꯕꯃꯛꯀꯤ ꯂꯩꯕ꯭ꯔꯣ ꯑꯣꯖꯥ?" "ꯂꯩꯅꯦ, ꯀꯔꯤꯒꯤ ꯂꯩꯇꯅꯤ?
masidi araiba ama nati nakhuide aina ngahanwaidagi tamlaklliba asidi hidak langthak amadi laiwok tinwokpa leitainaba asina singba tambanidana adubu hikap tenkap ki maramdadi aina tamdriko asomna hairakpada nongthonbana oza adudi aikhoida hauji hikap tenkap ki maramda tambiro aidi madu yamna hainingi oza matang adu nongthonbana oza hikap tenkap haibasi karino karamne hikap tenkap tholibano madubu larik tu oza da lebibro maduda amaiba lamgam themna khumi hai aina huralakliba lairik ahumdo hikap tenkap hariba lairik adunine hikap tenkap haibasi atai nati kanagumba amabu manghannaba sihannaba sijinnaba leiwa mantra dubuni khudam moina hairabada aina miyoi amabu awaba tahange khalasine madu waina lirung ten tawdana tenjai aduda leiwa mantra sei sole haraga kapka tawribani ne amaiba lamgam themgi wadu tabada thonglena oza adubu yagadane ngasi phawbada amaibana tenkap torokpada panbani haiba karamata tadeda oza hai amaiba akhoina kapliba ten asidi migi mamina uba phangba natene sese ai wari ama lirakke adungai matam mamata poirei sana leibak sida funan tel haiba haidana nupa ama leirami mahakse ten kapada asukki matik haithoi singthoiba nupani mana tengi biria sei haiman badagi khoyum laina ne masidi yararoi heman khre haidana mamit nama tahan kiyei adu phawba magi lamba lei ponte masidigi mahaka yamna luna tinaba moirangi phamnaiba ama leibe jani nongmadi mokhoi anise karigumba amadagi angam tanaraktana moirangi phamnaiba sina hai itaw nangna tengi mahai ase yamna hai hairabanina nangi yumdagi kapakpa tena moirangda leiba natawaigi sumangda uplaga leiba posak ama panma ngamgadra hera itaw aduk laibu wadubu palangene haidana mokhoi anise hainare tawgadoriba thabak adugi ponthadi magi taloi singado ponthawana thanarami asum tawdana phunante leiba sina numit ama thanaraga magi makai phamdagi haibadi magi yumdagi ten kapmanaba sem saredo somda moirangi angamba dusu mahai sei asukki matik haikraba jani mahakna yenba ama lungumna kuplaga thammi sumnaga thamba nati leiwa mantra sei akan basole haraga thamlibani moirangi angamba dugi luina bidunadi haijai tobigadu magi tel haiba haibado achamba minate haidana yamna kanna haiki adubu moirang angamba du na maya khidre kaisu toroi aina soliba leiwa sei achamba leiwa nati aina upliba yenba siki manak talip laga timenta na thinbada phawba palu yararoi daba akanba leiwa mantrana laithei tawduna thamlibani nang waganu haidana themi asum tawdana phunante leibasina magi yumgi sumangda leple hairaga moirang maikai tamna tendam laga leiwa mantra si sole hairaga kapthorok panidana madudagi kamdauge bu phunante leibana kapkhiba tenjaido pisak pisal hairaga yetum muktang sauna pairak hairaga moirangi angamba adugi sumangda uplaga thamliba yenba adugi makokta pandana yenba do sikhi asumna phunante leibana ngamkhiyei adumna phunante leibana sizin nakiba bahai adubani tenkap haibase aduna leiwa mantana ngamdaba leitabani koisa sa amaiba langan themgi wado tabata thonglena oja phunante leibagi leiphamsi kadai wada leibano haina hangi maruda amaiba langam themna khumi hai noibu phunan ching haidana chingama tadabrane oja tajai ho adu phunante leibagi leiphamni ching ado phunante leibagi maming lauraga phunan ching haidana tholibani dana amaiba langam themgi wadu tabata thonglen amadi nongthombana oja adudi ei khuisu hikap tenkap chi hainingi aduna ojana amutang tambiyu hai madugi matam su lakini ko matam khara leraga tamsi ngasi gidi numit mayum changkhigadore aduna nakhoisu mongba naran zaida hanjaro ko
asumna amaiba langam themna haibadagi thonglen amadi nongthonbado mongbo maran jaida halakli asumna makhoi mahau sagum nongthonbado yangoi sagol thoduna chakkhri aduga thonglenna cycle thoduna lakli numit adugi ahingni nongthonbado wakhal mawon khalli aigi ozagi manakta lei hariba hikap tengkap ki lairik adubu kayamuk magul leibal lairik oiraba jadone khangning khreda phai ai ozada phajana haijaraga bibi na ba haijagi karigumba yadragana aina soidna huran gani hera man huran laga lawkhiba lairik tu aina huran bada kari kai gani phai ai upaya man natraga upaya ma tawduna lawdaba yadabani मागे थोंगलेन हाइबसिदगी आइना हेंदबा यादबनी असुमना खल्लगा नोंथोनबदो तुमख्रै सोमदा थोंगलेन सु खल्ली ओजाना हारिबा फुनान तेल हैबदो अदुगुमना आइसु महै हैरबदी कयादा नुंगाइगदबा माइ नोंथोनबा हाइबा मिथिन गाइदुदा अमुक्तंग कापति पेन खरनिदा कानते आई ओजादा फजना हाइनरगा लौदबा याद्रे असुमना खल्लगा हाइनरिङै थोंगलेन नोखोइगी लेकाइगी अहल लमा हुबे लाई अदुगा थोंगलेन हाइदुना कौरई मरुदा थोंगलेनना कनानोनी मपी काइनरबा सनाउना खोंगुदौना खोंगिसिबो कना ओइरबनो थोलके असुमना हाइरका थोंगलेनदो ममांग थोंगदो हांगलगा मपानदा थोरई मरुदा मखोइ लेकाइगी मामा अपोइ मचा ओइरमली मरुदा थोंगलेनना मामा अहिंग नोंजाइसिदा करि लेरगे मामा असुक तहा लाक्पिरिबसिबो हाय थोंगलेन से अमता चचिला नंगी नाउ नुपा रोहित करिनो म तहोरे अमुक्ता लाउने मामा रोहित केदौरे हाइबनोने हाइमा नंगबु ngang लेरनु लाओ हाइवानी होइने मामा आई फ्रुइट अमुक्तंग लिलखिगे केदौरगे होय हाय कुइरा नुको असुमना थोंगलेन अमदी लेकाइगी अहन अपोइ मचागा परप्रब लाई मरुदा थोंगलेना मामा रोहित की दुबु कमाना तौरी बजानो ओ मनिंगदा मसा सिंदोक चलुइये अदुदा करिनो म उखि हाय मदगी मसादो लेंगम संगम तबा कुचु कुमेंगा से मुसुक मुसल्लदना फर हारेगा लेहौरिबनी बुंगो होय मामा अइना खनबदा मदो लायोनब सोदनो वरंगदब माली इबुंगो लायोनब ओरगबु मिरुन तारिबदु ताखिद्रने मामा मसी लाई दुगी मखा पोले लेमांग ओइरगना ngauna फाइना नागनी आसे अदुगा खुदम मोइना हाइरबदा सरोइ ngaरोइ हेलोइ लमलैमा असिगुम्बा सिबुनरगदी ngauna फाइना नागनी मामा ओ फरे इबुंगो नंग थोपा अमुक्ता येंगुको असुमना हाइनदुना लाकपना रोहित की मनाक जौरी मसिदगी थोंगलेना रोहित की मनाकता चंगसिल्लगा मागे मखुत की मिहुन जेंगी अदुगा हाइरगा हौगतख्रै अदुगा मामा अपोइ मचापु कौथोखि आमाइबा थोंगलेना तौरिबा अदुदा अदुवाइदा लैरिबा मयाम सिंग अदुना करिनोनि हाइदुना मुरुम सोनै सोमदा थोंगलेना अपोइ मचादा तुमिन हाइरई मामा मसिदी यामना लुरेने हा कइनोनि बुंगो लुति लुरे हाइबु करिनो करि उरमगी अमी मामा मागिसी तांजिंग इपागी साहुम फंख्रे अदुना कनब ngangudab मांदिने मामा हा कइनोनि हाइसिबा इबुंगो अदुक लुबा लायदि कना लागा कनगनी मदुगी ईश्वरदु बुंगनरबदी ngasi फावबा कनानासु हिंबा लैत्रि करिनोनि हारिसिबा इबुंगो अपोइ बसागी वादु ताबता थोंगलेना वखल अमा लाक्लै महागना खल्ली फै अमाइबा अमतना ngamखिदबा थबक असे अइना ngamba तारगति आइसे मयामना यामना हाइबा अमाइबा अमनि हाइबसे खंगलगनी फरे अदुदी मासे लैतैनदब याद्रे असुमना खल्लगा थोंगलेना मामा अपोइ मचादा हाइरई मामा अइ लैतैनरगे अदुगा अमुक्तंग येंगे नमाक्सु अमाइबा थोंगलेनिदो सुमदोरो लाई खोरमबदी हायें खोरमसी पोचंग सिंदु अइ हाइजरमगे असुमना अमाइबा थोंगलेना पोचंग पुनमक हाइरबा मतुंग पोलम सिंग अदुगा लुनेना हायें लाई खोरमलसी हारमलगा सटखिगे तवी मदुदा अपोइ मसाना हाइरई इबुंगो पोलम मतैदी याराइबनी अदुबु मी अमा लिटप चनबा सेगाइबा याबा
ꯎꯅꯤꯡꯊꯧ ꯍꯥꯏꯔꯤꯕꯁꯤꯕꯨ ꯀꯗꯥꯏꯗꯒꯤ ꯂꯧꯔꯨꯒꯗꯧꯔꯤꯕꯅꯣ? ꯃꯗꯨ ꯃꯗꯤ ꯑꯩ ꯈꯪꯖꯗ꯭ꯔꯦ, ꯃꯥꯃꯣ ꯍꯣꯏꯅ ꯊꯣꯛꯄ ꯊꯤꯕꯤꯔꯣ꯫ ꯑꯁꯣꯝꯅ ꯍꯥꯏꯔꯝꯃꯒ ꯊꯣꯡꯂꯦꯟꯗꯣ ꯃꯌꯨꯝ ꯂꯣꯝꯗ ꯍꯜꯂꯛꯂꯤ꯫ ꯃꯁꯤꯒꯤ ꯃꯇꯨꯡ ꯃꯊꯪꯒꯤ ꯅꯨꯃꯤꯠꯀꯤ ꯅꯣꯡ ꯉꯥꯟꯐꯨꯝ ꯇꯧꯔꯛꯄꯗ ꯊꯣꯡꯂꯦꯟꯗꯣ ꯉꯟꯇꯥꯅ ꯍꯧꯗꯨꯅ ꯅꯣꯡꯊꯣꯟꯕꯒꯤ ꯃꯅꯥꯛꯇ ꯂꯥꯛꯏ꯫ ꯃꯗꯨꯗ ꯅꯣꯡꯊꯣꯟꯕꯅ ꯀꯩꯅꯣ ꯏꯇꯥꯎ, ꯉꯟꯃꯟꯗ꯭ꯔꯣ ꯁꯤꯗꯤ ꯍꯥꯏꯅ ꯍꯪꯉꯤ꯫ ꯃꯗꯨꯗ ꯊꯣꯡꯂꯦꯟꯅ ꯏꯇꯥꯎ, ꯑꯩꯅ ꯂꯥꯛꯂꯤꯕꯁꯤ ꯑꯇꯩꯒꯤ ꯅꯠꯇꯦꯅꯦ, ꯑꯩꯗꯣ ꯉꯁꯤꯗꯤ ꯂꯥꯏ ꯈꯨꯔꯨꯝꯕ ꯑꯃ ꯂꯩꯔꯦ, ꯑꯗꯨꯅ ꯑꯣꯖꯥꯗ ꯑꯩ ꯉꯁꯤ ꯂꯥꯛꯑꯔꯣꯏ ꯍꯥꯏꯅ ꯈꯔ ꯇꯝꯕꯤꯌꯨ ꯍꯥꯏꯒꯦꯗꯅ ꯂꯥꯛꯄꯅꯤꯅꯦ꯫ ꯑꯗꯨꯒꯤ ꯑꯣꯏꯔꯦ꯫ ꯍꯣꯏꯗ ꯏꯇꯥꯎ, ꯌꯥꯗ꯭ꯔꯕꯅꯤꯅ ꯀꯝꯗꯧꯅꯤ? ꯑꯩ ꯍꯥꯏꯖꯒꯦ꯫ ꯑꯗꯨꯗꯤ ꯐꯔꯦ ꯏꯇꯥꯎ, ꯑꯩ ꯆꯠꯂꯦꯀꯣ꯫ ꯑꯁꯨꯝꯅ ꯍꯥꯏꯔꯝꯃꯒ ꯊꯣꯡꯂꯦꯟꯗꯣ ꯉꯔꯥꯡ ꯂꯥꯏ ꯑꯣꯛꯅꯈꯤꯕ ꯔꯣꯍꯤꯠ ꯍꯣꯏꯒꯤ ꯌꯨꯝꯗ ꯆꯠꯈ꯭ꯔꯦ꯫ ꯃꯁꯤꯗꯒꯤ ꯁꯣꯝꯗ ꯅꯣꯡꯊꯣꯟꯕꯅ ꯐꯔꯦꯗ, ꯉꯁꯤ ꯃꯍꯥꯛ ꯌꯥꯎꯗ꯭ꯔꯤꯉꯩꯁꯤꯗ ꯑꯣꯖꯥꯗ ꯍꯥꯏꯅꯔꯒ ꯅꯝꯗꯅ ꯍꯤꯀꯥꯞ ꯇꯦꯟꯀꯥꯞ ꯇꯝꯍꯟꯗꯕ ꯌꯥꯗ꯭ꯔꯦ꯫ ꯀꯔꯤꯒꯨꯝꯕ ꯌꯥꯗ꯭ꯔꯒꯅ ꯃꯥꯒꯤ ꯂꯥꯏꯔꯤꯛ ꯑꯗꯣ ꯑꯩꯅ ꯁꯣꯏꯗꯅ ꯍꯨꯔꯥꯟꯒꯦ ꯈꯪꯒꯅꯤꯗꯣ꯫ ꯑꯁꯨꯝꯅ ꯈꯜꯂꯒ ꯃꯍꯥꯛ ꯑꯃꯥꯏꯕ ꯂꯝꯉꯥꯟꯊꯦꯝꯒꯤ ꯃꯅꯥꯛꯇ ꯆꯠꯅꯅꯕ ꯁꯦꯝ ꯁꯥꯈꯤ꯫ ꯋꯥꯔꯤ ꯑꯁꯤꯒꯤ ꯑꯅꯤꯁꯨꯕ ꯇꯥꯡꯀꯛ ꯃꯇꯥꯡ ꯑꯁꯤꯗ ꯂꯣꯏꯖꯔꯤ꯫ ꯃꯊꯪꯒꯤ ꯇꯥꯡꯀꯛꯇ ꯀꯔꯤ ꯀꯝꯗꯧꯕꯒꯦ? ꯑꯃꯥꯏꯕ ꯅꯣꯡꯊꯣꯟꯕꯅ ꯂꯥꯏꯔꯤꯛ ꯑꯗꯨ ꯂꯧꯕ ꯉꯝꯈꯤꯕ꯭ꯔꯥ ꯑꯃꯗꯤ ꯂꯥꯏꯔꯤꯛ ꯑꯗꯨ ꯂꯧꯗꯕꯤꯗ ꯂꯩꯋꯥꯁꯤꯡ ꯑꯗꯣ ꯇꯝꯈꯤꯕ꯭ꯔꯥ? ꯃꯁꯤ ꯄꯨꯝꯅꯃꯛꯀꯤ ꯄꯥꯎꯈꯨꯝ ꯃꯊꯪꯒꯤ ꯇꯥꯡꯀꯛꯁꯤꯡꯗ ꯈꯪꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯃꯈꯜ ꯃꯊꯦꯜ ꯃꯅꯤꯄꯨꯔ ꯆꯦꯅꯦꯜꯅ ꯏꯀꯣꯛꯅꯣꯅ ꯈꯨꯔꯨꯝꯖꯔꯤ꯫